Present Day Asumna haukraba thaudoki wari loinana ahingdu mahaukhre mayamdo leinaga mingangagi mafamda asuki matik warorami asiba thawai mirel dusu numitki masek mangalna masada yesilakpada chaina phawrokpagum chingthekpa horakle mayamdu nangakchana na yinglinge leisidi mikap amatta pantharamdre sanada piroinaba mitinga loinana amuktang nungshine yenglamlaga mafamdu thadoklaga chatkre sana su khamba ngamda leisibu kogduna o khonge kapchahoi mayam pumba mitki pi sinthadaba kana su yawde mingangsu tawjaruba papki mahina macha sikhibani khangjarakpana mayamduna mafamda yenglakadaba hangoi tukutchaningai oiraba mitingdo khanglege khanna mafamsida makhongnu thongna lakchakhibani mahaksu mitludagi atat akham leitana pirang sintharai Macagum labi chamjarabi thawaiduna kayagi matik siningdana siramgadaba khalluraga kanagi thamoina khangduna leigani rasi penmandabagi mayaina khonjal thak thak nipo makhai hairei nangbu karamba mamano atuk pukchel pikpa migi masabu hatlaga nachabuna nungai hangani khalliba wakhaldubu karino pharabasu phatrabasu lamdam sigi miyamna mingda tabada ikokno naribi Senglabe sorgi thogal changlibi amai bini kona isadugi maralbu karino asuk chamjarabi isadugi punsibu kari sulaitana nakhoi mayam sangduna sanani ba maongda sanabiba hawjikti nangsu pelamani ne migi phattana batawrabadi na sada tai haibado nangsu khangamani ba sanan bi su kaplaga yausilakpani matawduda chingkai suwa makhayam tanaradi aphaba oiroi khangladuna nungaitana changsilaklaga mama anibu themzilami Mingansu thamoi so na kaplaga mayamduna tathi nganglibado loishindaba yadraba mathau mangamsingdudi loishinnaba kidama leinabu machinda wai khrasolaga gyala khalangami leinasu tabla mami pangthoklaga ihan hana mingangda ngakna yingli leiramliba mayamdasu phana saunglinglasu oiriba phibamduda mahakpu yumduda ki chatkhrai-basu tanthokloba yadabana kada ningthina pusilaga hiphalami Wari pumba masu khara makhaidi khangle ningamdaba kapchaba natana chimbaldagi wai ama phawbasu thorakhidre mayamdugi mamangda asukki matiksu ikaiba phawi sanadagi antarakpa mikupta leisigi asibak changna taaduna leiriba mafamduda chatkani haina mingangda amuktang sauni yinglamlaga mai leiduna khong thangba hokre matawduda mayamdusu ipapa khanna sanabu khamlabo naje Phana khamlabasu yararoi khanglabada kishorna mayamdubu oina khamjil hore mataut singdusu pakhatna sanagi tung inakhi mashira nungsibaki magun senglaba thamoyani gi marakta leina ramba maribu thadatnaba sinkhiba makhoigi mathakta ngashidi isor mahakna matik chabadandi khutsinaba horakle Chauraba potlam kokthakta nanthaраклabada leinasu lengam sangamdana leiringe mamitta pokpi mamagi saktam mami sami oina urei chinbalda taplamna wahaina ima haina kausaba nangdringe tampaki thawai mami aduna warongna hairei ibema imadi isana haiba khudimak thazarubana ngasidi ichadugi mafamda imasu yauna achauba pap langsinkhredo Nangi aningba apambagi mayokta lay haiduna nangna imabasu tamthiba saknon lawhan krabani hawjikti ichagi punsisu awaphamda taramlani hinglurano taibang palduda wahanthok leitaba nangi punsina matam sangni hingluraga mi khudingmakki thamoida yuduna leihaugadabagi saru ingna chikna santi phanglaba imagi naksida laklaro ima icha ikhoi punna harau harau leiminarasi Wahi krasi hairam laga leinana wa makha tabar ngamdringi tampakti machagi mitmangdigi swai mangkre leina su pai leita mama bu khosaraga pindana kaphawi saklon yambi leina gi saklon amada pangtharuraba hal ani dusu ngasidi mikap thoraktuna luhungbagi sillanglamba pumba khudaktagi chaplepkhre leina su thamoi macheta na kairaga Ningzaruba asa pumbasu pungkai kai kibagum kanungduda makhol thokta machin mensin jaduna
हिक हिक लाउना कपलम्मी माना अदुमना कप्पदु उरंगा थोकनाउ मरुमदगी ngसाइदगी लुमलगा येंगलिबा बुत अहुमदुसु पेरी पेरी नुंगाइतबा फावरम्मी मियोइबगी याथंग इंजदुना साकथाक फंगनबा होटनाजरिबा बुत अहुमनी लैनागी तुंग इल्लुबना ngसिदि मखोइसु अवाफमदा तारद्रा हाइबगी मिपाइबा फावरई इमा नंगना हाइरंबा वाहि खुदिंगमक लोइना चुम्मे पुनमकी मफमदा लालिबदी नचाइने इचेगी पुंसिबुसु नचाना मरम ओइरगा मनुंग मतम चादना फट्रबा मियोइसिंगदुगी लांगदा दुवनिख्रे ऐसु इचेगी मथौ मंगम पांगथोकलंबगा इमागी नाकदा सोइदना लाक्लगे नचासु खंगपम खंगदना वारे इमा आइना तौजरुबा पापकी माइना ngasidi ifamdasu chaina hoina phangle बुत अहुमदसु तारी लैनागी मराल ngakdasu natti mingangi mama machana sinkiba thorangna maram oiraga mahaksu khudum chansin bikibani adobu but leitrabidi pran proksa khai porok soli kalaktum beli masi nupi sidane khara thuna sikradi phadongni nupa so pi miot bi aisini mana maram oiraga ekhoi sunoroki komda loina tahangadori asuk yam phattaba nupi sibu kuini hingdana kai kana doino aina oina changsilugane ko khatu uni ko nang som ta ngai kho he tanja sida yam phingat khinu sibu mana tawge na tawbro mama macha dugi khujil thora ngak tani kaphi si themusira kaido be them doino nang yam themning bro aidi makhoi tai bang mi se suk tha he thajadri sidai di aphang mi do onsin onsin dana tamna ba hawra dongni nungai bi ri he kayam kuire aikhoina tamna ba phangakri se aduni aisu tamna ning leiramini aikhoina na adai lumui nu pasisu oidau mansilakdret aduna handakti lambi lamkhangda thingna ba pakhang masa ama gari maningda oina nappaga chatkhradabani aidi tawni nangdi madigi wa khadada dom leyo hanu thangda naya do ti aga tahoradi phadawni yumsida thokliba awa na dari ba mayam se aikhoina leiringi sida amuk tangdi mating panglamsi haibani nupa sigi matause yengba ngamibro noibo adugi khaluradi yam nuaite da aisu mana cham do si hairaga but samsang bidi manap thrut chingkhalaga amuk kapkhre yening de helaima migi yene khalu khasida khuning na chokek thilakani kalak pronang mina kapchabase yam kalak pra mabani ne yow khumnarak paduda but kok chawbi pakhatna yare banoi bani bo wari loiramdai phau som khatnadana leikhige hairo adugi saruk nupa singdugi matung iluse aduga ekhoi sumating pangu ba yaidana yayi chatnaba tausi asumna but ahum dasu chatkre matam kuirabagi tungda makhoi myam changdana wan hodaraga lokhada inthakraba leisigi hakchang polam yawbu bara khawdu napi singbi maraktagi uchin nachina phangba ngamle sanadi madu ubada amuki hena ningba kaina o khonge kapthorakle pata pumtharaga saru polang khak ngai hauraba leisigi hakchang dubo makhutna sokpa sungamda mitludagi pirang lepalaita sinthaduna mahak puningamdana yingsaba nattana kari so pai leitre marup singdo sanagi mataududa loina kapnarami makhoi gi tung oiramna mami sami oina lepliba leisigi thawai mirel dusu kaisu hai pangamjada sanabu yenglaga miludagi pirang sinthari ngaya ki tungda mathau mangam pangthokna pinaba yumda loina purakle sana tarang amada wa machet ama phop ngang khidre haukraba thangdo kaya gi wari singbu na hona na ningsinglaga leisigi nokmi ba mai thongbo mitmangna sagat laga leikre sana anbi tablamna changsilaklaga bungo mayam ngai tu na leire mahakisu aroiba matam laklabani kanana su thingba ngamlaroi nahan makhai miram ren sida wana chakna khanglamba mayam do ngasidagi santi oiba phanglasan aroiba bidhai oina nangna mahaki maise koibiro laklo ima babung loina ngaina tu na leire hairakliba waduda sana taribra tadabra khangde mitludagi pirang tapna sinthare aduga thangnaba mikopta famlambadagi taplap hagotkre
ꯂꯩꯅꯔꯤꯕ ꯃꯌꯥꯝꯗꯨꯁꯨ ꯇꯨꯃꯤꯟ ꯇꯨꯃꯤꯟ ꯂꯣꯏꯅ ꯀꯞꯅꯩ ꯃꯔꯨꯞꯁꯤꯡꯁꯨ ꯁꯅꯥꯒꯤ ꯃꯅꯥꯛ ꯆꯪꯁꯤꯜꯂꯛꯏ ꯅꯨꯡꯁꯤꯅ ꯀꯥꯏꯅꯔꯝꯕꯤ ꯃꯥꯒꯤ ꯑꯔꯣꯏꯕ ꯃꯊꯧ ꯃꯉꯝ ꯅꯤꯡꯊꯤꯅ ꯄꯥꯡꯊꯣꯛꯄꯤꯔꯒꯦ ꯈꯟꯅ ꯃꯩꯗꯨ ꯆꯨꯈꯠꯄ ꯍꯧꯈ꯭ꯔꯦ ꯅꯨꯃꯤꯗꯥꯡ ꯋꯥꯏꯔꯝꯒꯤ ꯃꯇꯝꯅꯤ ꯂꯩꯅꯥ ꯑꯉꯧꯕ ꯐꯤꯖꯣꯜ ꯁꯦꯠꯂꯒ ꯃꯆꯦꯒꯤ ꯃꯣꯡꯐꯝ ꯊꯛꯇ ꯃꯩꯔꯥ ꯑꯃꯇꯪ ꯑꯣꯏꯔꯁꯨ ꯊꯃꯣꯏ ꯁꯦꯡꯅ ꯀꯠꯆꯒꯦ ꯍꯥꯏꯅ ꯏꯃꯨꯡꯗꯒꯤ ꯊꯣꯔꯛꯄꯅꯤ ꯇꯥꯂꯛꯇꯨꯗ ꯉꯁꯥꯏꯗꯒꯤ ꯃꯈꯣꯏꯒꯤ ꯌꯨꯝ ꯃꯃꯥꯡꯗ ꯍꯧꯔꯤꯕ ꯕꯣꯀꯨꯜ ꯄꯥꯝꯕꯤꯗꯨꯒꯤ ꯃꯈꯣꯡꯗ ꯀꯞꯇꯨꯅ ꯐꯝꯂꯤꯕ ꯁꯅꯥꯅ ꯂꯩꯅꯥꯕꯨ ꯎꯕꯃꯛꯇꯗ ꯈꯪꯈꯥꯝ ꯈꯥꯝꯗꯨꯅ ꯍꯪꯉꯛꯏ ꯀꯥꯏꯗꯅꯣ ꯂꯩꯅꯥ ꯊꯥꯡꯂꯝꯕ ꯈꯣꯡꯊꯥꯡ ꯆꯞ ꯂꯦꯞꯄꯤ ꯃꯈꯨꯠꯇ ꯄꯥꯏꯔꯤꯕ ꯃꯩꯔꯥꯗꯨꯗ ꯍꯥꯏꯐꯦꯠ ꯀꯤꯅ ꯌꯦꯡꯂꯒ ꯏꯆꯦꯒꯤ ꯃꯣꯡꯐꯝꯗ ꯃꯩꯔꯥꯁꯤ ꯃꯇꯪ ꯀꯠꯆꯒꯦ ꯍꯥꯏꯗꯨꯅ ꯊꯣꯔꯛꯄꯅꯤ ꯗꯥꯁꯅꯥ ꯀꯠꯄ ꯌꯥꯔꯣꯏ ꯃꯩꯔꯥꯗꯨ ꯅꯪꯅ ꯀꯠꯀꯗꯕ ꯃꯩꯔꯥ ꯅꯠꯇꯦ ꯃꯁꯤ ꯃꯇꯪꯗꯤ ꯏꯕꯨꯡꯅ ꯄꯨꯛꯆꯦꯜ ꯆꯥꯎꯅ ꯌꯥꯕꯤꯌꯨ ꯑꯩ ꯏꯆꯦꯒꯤ ꯃꯐꯝꯗ ꯌꯥꯝꯅ ꯂꯥꯟꯈ꯭ꯔꯦ ꯑꯩꯒꯤ ꯉꯥꯛꯄꯤꯐꯝ ꯊꯣꯛꯇ꯭ꯔꯕ ꯏꯔꯥꯜꯁꯤꯡꯁꯦ ꯑꯃꯨꯛꯇꯗꯤ ꯉꯥꯛꯄꯤꯌꯨ ꯍꯥꯏꯅ ꯏꯈꯣꯜꯂꯣꯟꯗꯨꯅ ꯍꯥꯏꯖꯔꯨꯒꯦ ꯁꯅꯥ ꯄꯦꯟꯗꯅ ꯋꯥ ꯃꯈꯥ ꯇꯥꯔꯛꯏ ꯅꯪꯒꯤꯕꯨ ꯅꯆꯦ ꯂꯩꯕ꯭ꯔꯅꯦ ꯃꯤꯕꯨ ꯍꯥꯗꯣꯛꯂꯒ ꯂꯥꯜꯂꯦ ꯍꯥꯏꯒꯦ ꯈꯜꯂꯤꯕ ꯅꯀꯣꯛꯇꯨꯕꯨ ꯀꯔꯝꯕ ꯅꯀꯣꯛꯅꯣ ꯅꯪꯅ ꯂꯤꯁꯤꯡꯂꯛ ꯍꯥꯏꯖꯔꯕꯁꯨ ꯑꯩꯅ ꯀꯜꯍꯜꯂꯣꯏ ꯑꯩꯒꯤ ꯂꯩꯁꯤꯒꯤ ꯃꯐꯝꯗ ꯄꯥꯞ ꯆꯦꯜꯂꯕ ꯅꯈꯣꯏꯒꯤ ꯅꯈꯨꯠꯇꯨꯅ ꯊꯋꯥꯏꯗꯒꯤꯁꯨ ꯍꯦꯟꯅ ꯂꯨꯅ ꯈꯟꯖꯔꯤꯕꯤ ꯃꯍꯥꯛꯀꯤ ꯃꯣꯡꯐꯝꯗ ꯂꯩ ꯃꯅꯥꯐꯥꯎ ꯀꯠꯍꯜꯂꯣꯏ ꯑꯩꯅ ꯉꯁꯤ ꯑꯁꯨꯛ ꯅꯤꯡꯉꯝꯗꯅ ꯈꯥꯡꯂꯤꯕ ꯃꯩꯆꯥꯛꯁꯦ ꯅꯣꯏꯅ ꯃꯔꯝ ꯑꯣꯏꯔꯒꯅꯤ ꯅꯣꯏꯗꯤ ꯄꯦꯜꯂꯕ ꯅꯠꯇ꯭ꯔꯣ ꯅꯣꯏꯒꯤ ꯅꯤꯡꯕ ꯊꯨꯡꯂꯅꯤ ꯈꯟꯕꯗ ꯄꯦꯜꯂꯕ ꯅꯠꯇ꯭ꯔꯣ ꯋꯥꯍꯩꯗꯨꯗ ꯂꯩꯅꯥ ꯏꯀꯥꯏꯃꯟꯕꯒꯤ ꯊꯤꯡꯕ ꯉꯝꯗ ꯃꯄꯤ ꯁꯤꯟꯊꯔꯛꯏ ꯅꯪꯒꯤ ꯇꯥꯠꯀꯤ ꯄꯤꯗꯨꯅ ꯑꯩꯅ ꯍꯦꯛꯇ ꯄꯪꯊꯔꯅꯤ ꯈꯟꯕ꯭ꯔꯥ ꯑꯗꯨ ꯄꯨꯛꯆꯦꯜ ꯄꯤꯛꯄ ꯅꯨꯄꯤ ꯑꯃ ꯑꯣꯏꯔꯒ ꯑꯗꯨꯝ ꯃꯊꯣꯡ ꯍꯨꯛꯇꯕꯤ ꯅꯪꯗꯤ ꯁꯤꯈꯤꯕꯅꯦꯅ ꯃꯇꯤꯛ ꯆꯥꯏ ꯃꯤꯕꯨ ꯍꯥꯠꯇꯣꯛꯂꯒ ꯅꯇꯣꯝꯇꯒꯤ ꯑꯣꯏꯖꯕꯤ ꯊꯤꯕꯤ ꯅꯪꯕꯨ ꯀꯔꯝꯕ ꯅꯨꯄꯤꯅꯣ ꯑꯗꯨ ꯄꯨꯛꯆꯦꯜ ꯄꯤꯛꯄꯤ ꯅꯪꯅ ꯑꯩꯒꯤ ꯅꯨꯄꯤ ꯃꯄꯣꯛ ꯁꯤꯟꯕꯒꯤ ꯑꯣꯏꯊꯣꯛꯇꯕꯅꯤ ꯅꯪꯒꯨꯝꯕꯗꯤ ꯂꯥꯏꯔꯗꯅ ꯅꯪꯉꯣꯟꯗꯒꯤ ꯍꯦꯟꯕꯤ ꯀꯌꯥ ꯂꯥꯛꯂꯁꯨ ꯑꯩꯒꯤ ꯏꯐꯝꯗꯗꯤ ꯑꯩꯒꯤ ꯂꯩꯁꯤ ꯅꯠꯇꯅ ꯀꯅꯥꯅꯁꯨ ꯃꯍꯨꯠ ꯁꯤꯟꯕ ꯌꯥꯔꯣꯏ ꯆꯠꯈ꯭ꯔꯣ ꯆꯠꯂꯣ ꯅꯁꯛꯇꯨ ꯌꯦꯡꯅꯤꯡꯗꯦ ꯂꯩꯅꯥꯁꯨ ꯃꯈꯣꯜ ꯊꯣꯛꯅ ꯀꯞꯂꯝꯂꯒ ꯁꯅꯥꯗ ꯃꯈꯨꯠ ꯂꯣꯟꯗꯨꯅ ꯍꯥꯏꯖꯔꯛꯏ ꯑꯩ ꯌꯥꯝꯅ ꯂꯥꯟꯈ꯭ꯔꯦ ꯑꯩꯕꯨ ꯑꯝꯇ ꯉꯥꯛꯄꯤꯌꯨ ꯅꯣꯏ ꯃꯌꯥꯝꯒꯤ ꯃꯐꯝꯗ ꯑꯩ ꯇꯁꯦꯡꯅ ꯂꯥꯟꯈ꯭ꯔꯦ ꯗꯥꯁꯅꯥ ꯉꯥꯏꯍꯥꯛꯀꯤ ꯑꯣꯏꯕ ꯋꯥꯈꯜꯅ ꯂꯝꯖꯤꯡ ꯑꯣꯏꯈꯤꯕꯅ ꯇꯨꯡꯗ ꯊꯣꯛꯂꯛꯀꯗꯕ ꯑꯐꯕꯇꯒꯤ ꯋꯥꯈꯜ ꯑꯃꯠꯇ ꯈꯟꯊꯕ ꯍꯧꯗ꯭ꯔꯦ ꯅꯆꯜꯕꯨ ꯆꯥꯟꯕꯤꯗꯨꯅ ꯏꯆꯦꯒꯤ ꯃꯣꯡꯐꯝꯗ ꯃꯩꯔꯥꯁꯤ ꯃꯇꯪꯗꯤ ꯑꯔꯣꯏꯕ ꯑꯣꯏꯅ ꯀꯠꯆꯔꯝꯒꯦ ꯑꯩꯅ ꯌꯥꯔꯣꯏ ꯍꯥꯏꯗꯤ ꯌꯥꯔꯣই ꯅꯪꯕꯨ ꯆꯪꯖꯐꯝ ꯄꯤꯔꯨꯕ ꯑꯩꯒꯤ ꯏꯔꯥꯜ ꯑꯣꯏꯔꯕꯅꯤ ꯌꯨꯝꯁꯤꯗꯒꯤ ꯊꯨꯅꯃꯛ ꯆꯠꯈꯣ ꯅꯠꯇ꯭ꯔꯕꯗꯤ ꯑꯩꯅ ꯅꯪꯕꯨ ꯍꯥꯠꯄꯒꯤ ꯊꯧꯅꯥꯗ ꯐꯥꯎ ꯂꯩꯔꯛꯄ ꯌꯥꯏ ꯃꯇꯤꯡ ꯊꯣꯛꯅ ꯍꯥꯏꯔꯛꯂꯤꯕ ꯋꯥꯍꯩꯗꯨꯗ ꯂꯩꯅꯥꯁꯨ ꯏꯀꯥꯏꯔꯦ ꯎꯄꯥꯏ ꯂꯩꯇ꯭ꯔꯦ ꯀꯤꯔꯦ ꯀꯞꯄꯒ ꯆꯦꯟꯈꯤ ꯅꯨꯄꯥ ꯃꯍꯥꯛꯁꯨ ꯑꯁꯥꯎꯕꯒ ꯂꯣꯏꯅꯅ ꯃꯌꯥ ꯀ꯭ꯔꯛ ꯆꯦꯛꯁꯤꯟꯅꯗꯨꯅ ꯈꯥꯡꯍꯧꯏ ꯁꯣꯝꯗ ꯂꯩꯅꯥ ꯏꯃꯨꯡ ꯍꯦꯛ ꯌꯧꯔꯛꯄꯒ ꯃꯥꯅ ꯁꯥꯟꯅꯈꯤꯕ ꯂꯥꯏ ꯇꯤꯟꯒꯤ ꯄꯣꯠ ꯆꯩꯁꯤꯡꯗꯨ ꯊꯨꯅꯃꯛ ꯂꯣꯏꯁꯤꯜꯂꯒ ꯃꯩ ꯊꯥꯗꯣꯛꯈꯤꯅꯕ ꯍꯣꯠꯅꯔꯛꯏ ꯑꯗꯨꯝꯅ ꯂꯩꯔꯤꯉꯩ ꯃꯥꯒꯤ ꯇꯨꯡꯂꯣꯝꯗꯒꯤ ꯃꯤꯉꯥꯡꯒꯤ ꯈꯣꯟꯖꯦꯜꯅ ꯕꯦꯝꯃ ꯂꯩꯅꯥ ꯄꯥꯈꯠꯄꯣꯏ ꯀꯩꯕꯣꯏ ꯃꯃꯥꯏ ꯈꯪꯂꯤ ꯂꯩꯊꯣꯔꯛꯏ ꯃꯤꯉꯥꯡ ꯂꯦꯞꯇꯨꯅ ꯂꯩꯔꯝꯕꯗꯨꯗ ꯈꯪꯁꯥꯎ ꯁꯥꯎꯅꯤꯡꯅ ꯃꯤꯠ ꯈꯥꯅ ꯌꯦꯡꯂꯛꯏ ꯃꯤꯉꯥꯡ ꯇꯞꯂꯤ ꯃꯥꯒꯤ ꯃꯅꯥꯛ ꯆꯪꯁꯤꯜꯂꯛꯇꯨꯅ ꯇꯧꯔꯝꯂꯤꯕ ꯊꯕꯛꯇꯨꯗ ꯃꯇꯦꯡ ꯄꯥꯡꯅꯕ ꯍꯣꯠꯅꯔꯛꯏ ꯂꯩꯅꯥ ꯃꯤꯉꯥꯡꯒꯤ ꯃꯃꯥꯏꯗ ꯈꯨꯄꯥꯛꯅ ꯊꯥꯖꯤꯜꯂꯛꯏ ꯃꯤꯉꯥꯡ ꯀꯩꯁꯨ ꯍꯥꯏꯗꯦ ꯄꯥꯡꯊꯣꯛꯀꯗꯧꯔꯤꯕ ꯊꯧ ꯑꯗꯣ ꯃꯇꯣꯝꯇꯅ ꯄꯥꯡꯊꯣꯛꯄ ꯉꯝꯂꯔꯣꯏ ꯈꯟꯕꯒꯤ ꯃꯇꯦꯡ ꯄꯥꯡꯕ ꯂꯥꯛꯄꯅꯤ ꯂꯩꯅꯥ ꯃꯤꯉꯥꯡꯒꯤ ꯃꯈꯨꯠꯇꯒꯤ ꯄꯣꯠ ꯆꯩꯁꯤꯡꯗꯨ ꯇꯥꯞ ꯃꯨꯜꯂꯒ ꯃꯤꯔꯛ ꯅꯥꯔꯛ ꯌꯦꯡꯂꯒ ꯃꯥꯒꯤ ꯍꯦꯛ ꯁꯥꯟꯅꯐꯝ ꯑꯣꯏꯔꯤꯕ ꯂꯐꯨ ꯃꯈꯣꯡꯗꯨꯗ ꯆꯨꯝꯗ꯭ꯔꯤꯡ ꯆꯠꯈꯤ ꯃꯤꯉꯥꯡ ꯀꯩꯁꯨ ꯍꯥꯏꯗꯦ ꯃꯇꯨꯡꯗ ꯑꯗꯨꯝ ꯈꯣꯡꯂꯩ ꯊꯨꯅ ꯏꯅꯔꯛꯏ ꯌꯥꯆꯪꯂꯛꯄꯒꯤ ꯃꯇꯝ ꯑꯣꯏꯕꯒ ꯑꯅꯛꯄꯗ ꯃꯤꯁꯨ ꯀꯌꯥ ꯂꯩꯅꯗꯦ ꯑꯃꯝꯕ ꯃꯔꯛꯇꯨꯗ ꯁꯣꯠ ꯆꯪꯁꯤꯜꯂꯒ ꯊꯧ ꯇꯧꯅꯕ ꯇꯧꯔꯝꯃꯤ ꯃꯍꯥꯛꯅ ꯐꯅ ꯀꯟꯅ ꯃꯆꯤꯟꯗ ꯂꯥꯏꯋꯥ ꯅꯠꯇ꯭ꯔꯒ ꯃꯟꯇ꯭ꯔ ꯀꯌꯥ ꯁꯣꯜꯂꯒ ꯆꯥꯏꯊꯣꯛꯇꯨꯅ ꯂꯩꯔꯤꯕ ꯕꯨꯠ ꯄ꯭ꯔꯦꯠꯁꯤꯡꯗꯨ ꯀꯧꯅꯕ ꯍꯣꯠꯅꯔꯕꯁꯨ ꯀꯅꯥ ꯑꯃꯠꯇ ꯂꯥꯛꯄꯒꯤ ꯁꯃꯤꯜ ꯐꯪꯉꯝꯗꯦ ꯃꯤꯉꯥꯡꯁꯨ ꯂꯨꯝꯗꯨꯅ ꯌꯦꯡꯂꯤꯕꯅꯤ ꯇꯥꯂꯛꯇꯨꯗ ꯀꯗꯣꯝꯗꯒꯤꯅꯣ ꯈꯪꯍꯧꯗꯦ ꯃꯍꯤ ꯃꯌꯥꯏ ꯀꯜꯂꯕ ꯇꯤꯟꯃꯨ ꯂꯥꯏꯃꯨ ꯃꯌꯥꯝ ꯑꯃ ꯄꯥꯏꯁꯤꯜꯂꯛꯂꯒ ꯂꯩꯅꯥꯒꯤ ꯍꯛꯆꯥꯡꯗ ꯑꯣꯏꯅ ꯈꯪꯆꯪ ꯆꯪꯁꯤꯟꯈ꯭ꯔꯦ ꯂꯩꯅꯥꯁꯨ ꯃꯤꯀꯨꯞꯇꯨꯗ ꯃꯁꯥ ꯊꯦꯛ ꯂꯣꯡꯊꯣꯛꯂꯒ ꯃꯃꯤꯠ ꯃꯅꯥ ꯉꯣꯔꯣꯡ ꯑꯣꯟꯈꯠꯂꯒ ꯊꯧ ꯄꯥꯡꯊꯣꯛꯅꯕ ꯍꯣꯠꯅꯔꯝꯕ ꯄꯣꯠ ꯆꯩꯒꯗꯨ ꯂꯩꯃꯥꯏꯗ ꯈꯪꯇꯥ ꯇꯥꯈꯤ ꯃꯤꯉꯥꯡ ꯈꯣꯡꯂꯩ ꯊꯨꯅ ꯆꯪꯁꯤꯜꯂꯛꯂꯒ ꯂꯩꯅꯥꯒꯤ ꯀꯣꯛꯊꯛꯇ ꯑꯀꯟꯕ ꯂꯥꯏꯁꯣꯟ ꯁꯣꯟꯊꯩ ꯃꯥꯅ ꯑꯗꯨꯝꯅ ꯍꯦꯛ ꯇꯧꯔꯛꯄꯒ ꯑꯅꯛꯄꯗ ꯍꯧꯔꯤꯕ ꯂꯐꯨ ꯄꯥꯝꯕꯤꯁꯤꯡꯗꯨ ꯇꯨꯔꯣꯏ ꯉꯥꯝꯂꯣꯏ ꯇꯧꯅ ꯊꯛ ꯅꯤꯛꯂꯛꯏ
ꯃꯥꯡꯗ ꯂꯩꯔꯤꯕ ꯂꯥꯏꯗꯤꯁꯤꯡꯗꯨ ꯑꯀꯤꯕ ꯐꯪꯅ ꯂꯥꯎꯔꯒ ꯃꯃꯤꯠ ꯄꯥꯡꯊꯣꯔꯛꯏ꯫ ꯉꯥꯏꯍꯥꯛꯀꯤ ꯃꯤꯉꯥꯡꯁꯨ ꯇꯔꯪ ꯆꯠꯅ ꯂꯥꯏꯗꯤꯁꯤꯡꯗꯨꯕꯨ ꯈꯨꯗꯨꯝ ꯆꯟꯁꯤꯟꯒꯗ꯭ꯔꯥ, ꯂꯩꯅꯥꯒꯤ ꯃꯁꯥꯗ ꯆꯪꯂꯤꯕ ꯇꯤꯡꯃꯨ ꯂꯥꯏꯃꯨ ꯐꯠꯇꯕꯁꯤꯡꯗꯨꯕꯨ ꯇꯥꯟꯊꯣꯛꯅꯕ ꯀꯛꯉꯥꯎꯅꯔꯤꯉꯩ ꯕꯨꯠ ꯁꯝꯁꯥꯡꯕꯤ, ꯂꯩꯇ꯭ꯔꯕꯤ, ꯀꯣꯛꯆꯥꯎꯕꯤ ꯄꯨꯂꯞ ꯑꯣꯏꯅ ꯄꯥꯏꯁꯤꯜꯂꯛꯂꯒ ꯃꯤꯉꯥꯡꯒꯤ ꯃꯇꯦꯡ ꯄꯥꯡꯂꯛꯏ꯫ ꯏꯀꯣꯏ ꯀꯣꯏꯅ ꯊꯥꯜꯂꯤꯕ ꯃꯩꯔꯥꯁꯤꯡꯗꯨ ꯃꯥꯏꯀꯩ ꯈꯪꯗ ꯁꯤꯠꯆꯤꯜꯂꯛꯂꯤꯕ ꯑꯀꯟꯕ ꯅꯣꯡꯂꯩ ꯅꯨꯡꯁꯤꯠꯀꯤ ꯁꯥꯍꯨꯝ ꯃꯨꯛꯇꯗ ꯃꯨꯠꯀꯗꯕ ꯈꯛꯇ ꯉꯥꯏꯔꯦ꯫ ꯍꯦꯛ ꯃꯨꯠꯈꯤꯕꯗ ꯅꯍꯥꯟꯈꯩ ꯅꯝꯁꯤꯜꯂꯒ ꯊꯝꯂꯨꯕ ꯐꯠꯇ꯭ꯔꯕ ꯇꯤꯟꯃꯨ ꯂꯥꯏꯃꯨꯁꯤꯡ ꯁꯥꯎꯔꯛꯇꯨꯅ ꯃꯤꯉꯥꯡꯕꯨꯁꯨ ꯈꯨꯗꯨꯝ ꯆꯟꯁꯤꯟꯕ ꯉꯝꯈꯤꯗꯧꯔꯤꯕꯅꯤ꯫ ꯃꯗꯨ ꯈꯪꯕꯅ ꯃꯤꯉꯥꯡꯁꯨ ꯍꯟꯕ ꯂꯩꯇꯅ ꯃꯍꯤ ꯃꯌꯥꯏ ꯀꯜꯂꯕ ꯇꯤꯟꯃꯨ ꯂꯥꯏꯃꯨꯁꯤꯡ ꯑꯗꯨꯕꯨ ꯄꯨꯂꯞ ꯑꯣꯏꯅ ꯐꯥꯖꯤꯜꯂꯒ ꯃꯇꯝ ꯆꯨꯞꯄꯒꯤ ꯑꯣꯏꯅ ꯇꯪꯗꯨ ꯂꯩꯇꯥꯅ ꯂꯩꯈꯤꯅꯕ ꯃꯍꯥꯛꯀꯤ ꯑꯉꯝꯕ ꯎꯄꯥꯏ ꯁꯤꯖꯤꯟꯅꯔꯒ ꯊꯧ ꯄꯥꯡꯊꯣꯛꯅꯕ ꯍꯣꯠꯅꯔꯝꯃꯤ꯫ ꯐꯠꯇ꯭ꯔꯕ ꯊꯋꯥꯏ ꯃꯤꯔꯦꯜꯁꯤꯡꯗꯨꯅ ꯌꯦꯠꯈꯥꯏ ꯊꯤꯟꯈꯥꯏꯕ ꯃꯌꯥꯝ ꯑꯃ ꯄꯤꯔꯛꯂꯕꯁꯨ ꯃꯤꯑꯣꯏꯕꯒꯤ ꯃꯤꯅꯨꯡꯁꯤ ꯈꯖꯤꯛ ꯈꯪꯕ ꯉꯝꯂꯕ ꯕꯨꯠ ꯑꯍꯨꯝꯗꯨꯅ ꯐꯩꯒꯥꯛ ꯐꯩꯅ ꯃꯤꯉꯥꯡꯒꯤ ꯃꯇꯦꯡ ꯄꯥꯡꯈꯤꯕꯅ ꯆꯐꯨ ꯑꯍꯤꯡꯕꯗꯨꯒꯤ ꯃꯅꯨꯡꯗ ꯃꯈꯣꯏ ꯄꯨꯂꯞ ꯐꯥꯖꯤꯟꯕ ꯉꯝꯈ꯭ꯔꯦ꯫ ꯏꯔꯣꯏ ꯂꯣꯏꯕꯗꯗꯤ ꯅꯍꯥꯟꯈꯩ ꯃꯈꯣꯏꯒꯤ ꯃꯇꯨꯡꯗ ꯀꯣꯏꯏꯟ ꯏꯟꯅꯔꯒ ꯃꯥꯂꯪꯗ ꯀꯣꯏꯄꯥꯏ ꯄꯥꯏꯔꯒ ꯂꯩꯔꯝꯕ ꯕꯨꯠ ꯑꯍꯨꯝꯗꯨꯁꯨ ꯃꯄꯤ ꯏꯔꯥ ꯆꯦꯅ ꯃꯤꯉꯥꯡ ꯑꯃꯗꯤ ꯂꯩꯅꯥꯗ ꯑꯔꯣꯏꯕ ꯑꯣꯏꯅ ꯑꯃꯨꯛꯇꯪ ꯌꯦꯡꯂꯝꯂꯒ ꯃꯈꯣꯏꯒꯤ ꯊꯋꯥꯏ ꯃꯤꯔꯦꯜ ꯑꯗꯨꯁꯨ ꯆꯐꯨ ꯃꯅꯨꯡꯗꯨꯗ ꯆꯪꯁꯤꯟꯈ꯭ꯔꯦ꯫ ꯑꯀꯟꯕ ꯂꯥꯏꯔꯣꯟ ꯀꯌꯥꯒ ꯂꯣꯏꯅꯅ ꯑꯃꯨꯛ ꯍꯟꯅ ꯇꯥꯏꯕꯪ ꯃꯤꯔꯝꯂꯦꯟꯁꯤꯗ ꯐꯠꯇ꯭ꯔꯕ ꯊꯋꯥꯏ ꯃꯤꯔꯦꯜꯁꯤꯡꯁꯨ ꯈꯣꯡꯗꯥꯔꯛꯇꯅꯕ ꯃꯤꯉꯥꯡꯅ ꯆꯦꯛꯁꯤꯟꯅ ꯐꯥꯖꯤꯜꯂꯒ ꯊꯝꯈ꯭ꯔꯦ꯫ ꯀꯅꯥꯅꯁꯨ ꯆꯪꯅꯗꯕ ꯇꯨꯔꯦꯜ ꯈꯣꯡꯅꯨꯡ ꯑꯃꯒꯤ ꯃꯅꯥꯛꯇ ꯂꯥꯛꯂꯒ ꯃꯤꯄꯣꯡ ꯎꯗ꯭ꯔꯤꯉꯩ ꯑꯃꯝꯕ ꯃꯔꯛꯇꯨꯗ ꯂꯩꯕꯥꯛ ꯇꯧꯊꯣꯛꯂꯒ ꯂꯩꯅꯨꯡꯗꯨꯗ ꯍꯨꯠꯂꯒ ꯐꯨꯝꯖꯤꯜꯂꯝꯃꯤ꯫ ꯆꯐꯨ ꯑꯗꯨ ꯍꯦꯛ ꯐꯨꯝꯈꯤꯕꯒ ꯑꯇꯤꯌꯥꯗ ꯑꯀꯤꯕ ꯐꯪꯅ ꯃꯪꯂꯝꯕ ꯑꯃꯨꯕ ꯅꯣꯡꯒꯤ ꯃꯄꯩꯁꯨ ꯑꯈꯥꯛ ꯑꯔꯥꯎꯒ ꯂꯣꯏꯅꯅ ꯇꯝꯊꯤꯅ ꯆꯨꯊꯔꯛꯂꯦ꯫ ꯃꯤꯉꯥꯡ ꯅꯣꯡꯂꯛꯇꯨꯗ ꯃꯁꯥ ꯄꯨꯝꯕ ꯄꯨꯡꯆꯣꯠ ꯆꯣꯠꯂꯦ꯫ ꯇꯨꯔꯦꯜ ꯈꯣꯡꯅꯨꯡꯗꯒꯤ ꯌꯥꯝꯅ ꯋꯥꯅ ꯀꯥꯈꯠꯂꯛꯄꯒ ꯂꯩꯔꯥꯏꯗ ꯃꯆꯥꯒꯤ ꯐꯤꯉꯝ ꯁꯦꯠꯄꯤ ꯁꯛꯇꯝꯅ ꯂꯦꯞꯇꯨꯅ ꯂꯩꯔꯝꯂꯦ꯫ ꯀꯞꯁꯤ ꯀꯗꯥꯏ, ꯅꯣꯛꯁꯤ ꯀꯗꯥꯏ ꯇꯧꯐꯝ ꯈꯪꯗ꯭ꯔꯕꯤ ꯃꯤꯉꯥꯡ ꯃꯍꯥꯛꯅ ꯄꯤꯔꯣꯏꯅꯕ ꯃꯤꯠꯌꯦꯡꯒ ꯂꯣꯏꯅꯅ ꯃꯆꯥꯕꯨ ꯃꯊꯥꯗ ꯆꯦꯠꯅ ꯀꯣꯟꯁꯤꯟꯖꯒꯦ ꯈꯜꯂꯛꯄ ꯃꯤꯀꯨꯞꯇ ꯂꯤꯟꯊꯣꯏꯗꯤ ꯑꯃꯨꯛꯇꯪ ꯃꯃꯣꯟ ꯅꯣꯛꯅ ꯌꯦꯡꯂꯝꯂꯒ ꯃꯃꯥꯒꯤ ꯃꯤꯠꯃꯥꯡꯃꯛꯇꯗꯒꯤ ꯇꯞꯂꯤ ꯇꯞꯂꯤ ꯃꯥꯏ ꯂꯩꯗꯨꯅ ꯆꯠꯈ꯭ꯔꯦ꯫ ꯃꯤꯉꯥꯡꯁꯨ ꯉꯥꯏꯍꯥꯛꯇꯤ ꯒ꯭ꯌꯥꯟ ꯉꯥꯎꯅ ꯃꯆꯥꯕꯨ ꯀꯧꯗꯨꯅ ꯇꯥꯟꯅꯖꯩ꯫ "ꯏꯕꯦꯝꯃ, ꯅꯪꯅ ꯆꯠꯂꯤꯕꯗꯨꯕꯨ ꯀꯗꯥꯏꯗꯅꯣ? ꯏꯃꯥꯗꯤ ꯁꯤꯗ ꯂꯩꯌꯦ꯫ ꯀꯔꯤꯒꯤ ꯑꯗꯣꯝꯗ ꯆꯠꯂꯤꯕꯅꯣ? ꯏꯃꯥꯅ ꯀꯧꯔꯤꯁꯦ ꯇꯥꯗꯕ꯭ꯔꯣ ꯅꯪꯕꯣ?" ꯐꯨꯗꯤꯠ ꯐꯨꯅ ꯆꯨꯊꯔꯛꯂꯤꯕ ꯅꯣꯡꯂꯛꯁꯤꯡꯗꯨꯒꯤ ꯃꯔꯛꯇ ꯀꯞꯇꯨꯅ ꯇꯥꯟꯅꯖꯩ꯫ ꯋꯥꯍꯩ ꯑꯃ ꯐꯥꯎꯕꯁꯨ ꯍꯥꯏꯔꯝꯗ꯭ꯔꯦ ꯃꯆꯥ ꯑꯣꯏꯕꯤ ꯃꯍꯥꯛꯇꯤ ꯃꯃꯥꯒꯤ ꯃꯤꯠꯃꯥꯡꯗꯒꯤ ꯎꯅ ꯎꯅ ꯑꯗꯨꯃꯛ ꯃꯃꯤ ꯁꯥꯝꯈ꯭ꯔꯦ꯫ "ꯅꯪꯕꯨ ꯏꯃꯥ ꯂꯧꯕ ꯂꯥꯛꯂꯤꯕ꯭ꯔꯣ? ꯏꯆꯥꯅ ꯍꯥꯏꯔꯝꯕ ꯊꯕꯛ ꯈꯨꯗꯤꯡꯃꯛ ꯏꯃꯥꯅ ꯄꯥꯡꯊꯣꯛꯄ ꯂꯣꯏꯔꯦ꯫ ꯏꯃꯥꯁꯨ ꯉꯁꯤꯗꯤ ꯏꯆꯥꯒ ꯄꯨꯟꯅ ꯂꯥꯏꯔꯝꯂꯦꯟꯗ ꯂꯩꯅꯤꯡꯂꯦ꯫ ꯏꯃꯥꯕꯨ ꯑꯊꯨꯕꯗ ꯂꯧꯕ ꯂꯥꯛꯂꯣꯀꯣ ꯏꯕꯦꯝꯃ." ꯅꯨꯃꯤꯗꯥꯡꯅꯤ, ꯊꯦꯡꯖꯤꯜꯂꯛꯄ ꯃꯇꯝꯅꯤ, ꯀꯅꯥ ꯑꯃꯠꯇ ꯆꯦꯛꯃꯣꯛ ꯂꯥꯎꯅꯗꯦ꯫ ꯂꯩꯁꯤꯒꯤ ꯃꯉꯥꯅꯤ ꯂꯩꯍꯨꯜ ꯂꯣꯏꯈꯤꯕꯗ ꯉꯥꯏꯔꯤꯕ ꯃꯇꯝꯅꯤ꯫ ꯃꯤꯉꯥꯡꯁꯨ ꯑꯍꯤꯡꯗꯨ ꯋꯥꯔꯕ꯭ꯔꯥ ꯑꯁꯨꯛꯀꯤ ꯃꯇꯤꯛ ꯅꯨꯡꯉꯥꯏꯅ ꯇꯨꯝꯊꯔꯝꯃꯤ꯫ ꯑꯆꯤꯛꯄꯗꯨꯒꯤ ꯇꯥꯟꯖꯥ ꯂꯧꯗꯨꯅ ꯃꯁꯥ ꯄꯨꯝꯕ ꯅꯤꯡꯉꯝꯗꯕꯅ ꯊꯨꯝꯃꯠꯂꯕ ꯂꯩꯅꯥ ꯌꯨꯝꯗꯨꯗꯒꯤ ꯈꯣꯡ ꯊꯥꯡꯗꯣꯛꯂꯒꯦ ꯈꯟꯅ ꯊꯥꯡꯗꯣꯛꯂꯕ꯭ꯔꯥ? ꯀꯅꯥꯁꯨ ꯎꯗ꯭ꯔꯤꯉꯩ ꯇꯞꯂꯞ ꯃꯃꯥꯡ ꯊꯣꯡꯗꯨ ꯍꯥꯡꯂꯒ ꯇꯨꯃꯤꯟꯅ ꯊꯣꯔꯛꯏ꯫ ꯑꯃꯝꯕ ꯃꯔꯛꯇꯨꯗ ꯃꯆꯦꯒꯤ ꯃꯣꯡꯐꯝ ꯃꯅꯥꯛꯇ ꯑꯔꯣꯏꯕ ꯑꯣꯏꯅ ꯑꯃꯨꯛꯇꯪ ꯂꯥꯛꯂꯝꯂꯒ ꯑꯁꯨꯛꯀꯤ ꯃꯇꯤꯛ ꯅꯤꯡꯕ ꯀꯥꯏꯅ ꯀꯞꯂꯝꯃꯤ꯫ ꯅꯣꯡꯉꯥꯟꯕꯒꯤ ꯑꯌꯨꯛꯇ ꯃꯤ ꯄꯨꯝꯕ ꯍꯧꯒꯠꯅꯔꯦ꯫ ꯐꯅꯌꯥꯝ ꯊꯦꯡꯂꯐꯥꯎ ꯃꯤꯉꯥꯡꯒꯤ ꯃꯋꯥ ꯃꯄꯥꯎ ꯇꯥꯔꯛꯇ꯭ꯔꯕꯗ ꯔꯥꯁꯤꯅ ꯀꯥꯒꯤ ꯊꯣꯡꯗꯣ ꯍꯥꯡꯂꯒ ꯆꯪꯂꯛꯏ꯫ "ꯏꯆꯦ, ꯍꯧꯒꯠꯄꯤꯔꯕ꯭ꯔꯣ? ꯑꯔꯥꯡꯐꯝꯁꯨ ꯂꯥꯛꯇꯨꯅ ꯂꯩꯔꯦ꯫ ꯏꯆꯦꯒ ꯀꯩꯅꯣ ꯈꯤꯇ ꯇꯥꯊꯣꯛ ꯇꯥꯁꯤꯟ ꯇꯧꯕꯤꯌꯣ." ꯁꯤ ꯍꯥꯏꯔꯒ ꯃꯤꯉꯥꯡꯒꯤ ꯃꯅꯥꯛꯇ ꯆꯪꯁꯤꯜꯂꯛꯏ꯫ ꯃꯤꯉꯥꯡ ꯐꯩꯖꯨꯞ ꯀꯨꯞꯁꯤꯜꯂꯒ ꯇꯨꯝꯂꯒ ꯂꯩꯔꯝꯃꯤ꯫ ꯔꯥꯁꯤ ꯏꯉꯛ ꯉꯛꯅ ꯃꯤꯉꯥꯡꯒꯤ ꯐꯩꯖꯨꯞꯇꯣ ꯈꯖꯤꯛ ꯆꯤꯡꯊꯣꯛꯂꯒ ꯍꯪꯂꯛꯏ꯫ "ꯇꯥꯕꯤꯔꯤꯕ꯭ꯔꯣ ꯏꯆꯦ? ꯄꯨꯡꯁꯦ ꯊꯦꯡꯂꯦ, ꯍꯧꯒꯠꯅꯕ ꯇꯧꯕꯤꯔꯣ." ꯍꯟꯖꯤꯟ ꯍꯟꯖꯤꯟ ꯀꯧꯗꯨꯅ ꯍꯧꯗꯣꯛꯂꯕꯁꯨ ꯁꯨꯡꯇꯥ ꯇꯥꯗ꯭ꯔꯕ ꯔꯥꯁꯤꯁꯨ ꯀꯩꯗꯧꯔꯒꯦ ꯈꯟꯅ ꯑꯀꯣꯟꯕꯗꯗꯤ ꯃꯤꯉꯥꯡꯒꯤ ꯐꯩꯖꯨꯞꯇꯨ ꯃꯃꯥꯏꯗꯒꯤ ꯐꯠ ꯆꯤꯡꯊꯣꯛꯂꯨꯏ꯫ ꯑꯗꯨꯕꯨ ꯈꯪꯍꯧꯗꯦ ꯈꯪꯄ꯭ꯔꯦꯛ ꯈꯪꯅ ꯂꯥꯎꯗꯨꯅ ꯍꯥꯏꯔꯛꯏ꯫ "ꯀꯩꯅꯣ ꯇꯧꯔꯝꯃꯤꯁꯤꯗꯤ? ꯃꯈꯣꯏ ꯕꯕꯥ, ꯇꯥꯕꯤꯔꯤꯕ꯭ꯔꯣ? ꯏꯆꯦꯁꯦ ꯀꯩꯅꯣꯝꯃ ꯇꯧꯗꯨꯅ ꯂꯩꯔꯝꯂꯦ."
ꯈꯪꯂꯥꯎ ꯂꯥꯎꯔꯛꯄꯗꯨꯗ ꯀꯤꯁꯣꯔ ꯍꯣꯏꯁꯨ ꯄꯥꯈꯠꯅ ꯆꯦꯟꯁꯤꯟꯅꯔꯛꯏ꯫ ꯀꯩꯗꯧꯔꯤ ꯍꯥꯏꯕꯅꯣ ꯃꯃꯥ? ꯃꯈꯣꯏꯅ ꯍꯦꯛ ꯆꯪꯁꯤꯜꯂꯛꯄꯒ ꯃꯤꯉꯥꯡꯒꯤ ꯂꯩꯔꯝꯂꯤꯕ ꯐꯤꯕꯝꯗꯨ ꯎꯕꯗ ꯑꯃꯨꯛ ꯍꯦꯟꯅ ꯄꯥꯈꯠꯈ꯭ꯔꯦ꯫ ꯏꯊꯛ ꯊꯛꯀꯠꯅ ꯁꯣꯔ ꯍꯣꯜꯂꯤꯕ꯭ꯔꯥ ꯍꯥꯏꯅ ꯃꯈꯣꯏ ꯃꯌꯥꯝ ꯆꯪꯁꯤꯟꯗꯨꯅ ꯌꯦꯡꯉꯤ꯫ ꯑꯗꯨꯕꯨ ꯃꯤꯀꯨꯞꯇꯨꯗꯗꯤ ꯃꯤꯉꯥꯡꯒꯤ ꯑꯔꯣꯏꯕ ꯁꯣꯔ ꯍꯣꯜꯂꯝꯂꯦ꯫ ꯔꯥꯁꯤ ꯏꯄꯥ ꯄꯥꯈꯠꯅ ꯍꯥꯏꯔꯛꯏ, ꯃꯇꯧ ꯀꯔꯝꯅ ꯑꯣꯏꯊꯣꯛꯀꯗꯧꯔꯤꯕꯅꯣ ꯃꯈꯣꯏ ꯕꯕꯥ? ꯉꯔꯥꯡꯇꯅꯤ ꯇꯨꯝꯃꯝꯗꯥꯏꯗ ꯏꯆꯦꯒ ꯑꯩꯒ ꯁꯣꯔꯥꯠꯀꯤ ꯋꯥꯔꯤ ꯁꯥꯟꯅꯔꯝꯕꯗꯣ, ꯃꯁꯤꯕꯨ ꯀꯔꯝꯅꯅꯣ? ꯈꯣꯟꯖꯦꯜ ꯊꯛ ꯊꯛ ꯅꯤꯛꯄ ꯃꯈꯩ ꯑꯀꯤꯕ ꯄꯥꯈꯠꯄꯅ ꯄꯨꯝꯌꯣꯝ ꯌꯣꯝꯁꯤꯜꯂꯒ ꯍꯪꯂꯛꯄꯅꯤ꯫ ꯀꯤꯁꯣꯔ ꯒ꯭ꯌꯥꯟ ꯉꯥꯎꯅꯃꯛ ꯄꯥꯎꯈꯨꯝ ꯄꯤꯗꯕꯤꯗ ꯄꯀꯣꯛ ꯄꯥꯏꯔꯒ ꯈꯥꯡꯂꯝꯃꯤ꯫ ꯃꯤꯀꯨꯞ ꯈꯔꯒꯤ ꯇꯨꯡꯗ ꯉꯥꯟꯕꯅ ꯑꯃꯨꯛ ꯍꯥꯊꯨ ꯍꯥꯊꯨ ꯂꯩꯅꯥꯕꯨ ꯍꯪꯂꯛꯏ꯫ ꯃꯌꯥꯝꯗꯨꯁꯨ ꯏꯄꯥ ꯄꯥꯈꯠꯅ ꯉꯁꯤ ꯑꯌꯨꯛꯀꯤ ꯂꯩꯅꯥ ꯃꯁꯛ ꯎꯗ꯭ꯔꯤ ꯍꯥꯏꯅꯔꯛꯄꯗꯒꯤ ꯆꯤꯡꯅꯅ ꯃꯅꯤꯡ ꯃꯃꯥꯡ ꯌꯦꯅꯈꯥ ꯂꯨꯈꯥ ꯁꯤꯟꯕ ꯊꯨꯡꯅ ꯊꯤꯔꯛꯏ꯫ ꯑꯗꯨꯕꯨ ꯃꯍꯥꯛꯇꯤ ꯋꯥꯈꯜ ꯆꯣꯏꯔꯕꯤ ꯑꯃꯒꯨꯝ ꯈꯣꯡꯅ ꯄꯨꯕ ꯃꯥꯏꯀꯩ ꯑꯃꯗ ꯇꯞꯂꯤ ꯇꯞꯂꯤ ꯂꯥꯛꯂꯝꯃꯤ꯫ ꯀꯗꯥꯏꯗꯕꯨ ꯆꯠꯂꯒ ꯃꯍꯥꯛꯀꯤ ꯂꯝ ꯊꯨꯡꯐꯝ ꯑꯣꯏꯔꯨꯒꯗꯕ ꯃꯍꯥꯛ ꯇꯁꯦꯡꯅ ꯈꯪꯗ꯭ꯔꯦ꯫ ꯄꯤꯛꯂꯤꯉꯩꯗꯒꯤ ꯃꯃꯥ ꯃꯆꯥ ꯍꯔꯥꯎ ꯍꯔꯥꯎ ꯅꯨꯡꯁꯤ ꯆꯥꯟꯅꯅ ꯂꯩꯃꯤꯟꯅꯈꯤꯕ ꯌꯨꯝ ꯑꯗꯨꯁꯨ ꯃꯍꯥꯛꯅ ꯃꯔꯝ ꯑꯣꯏꯔꯒ ꯂꯩꯀꯥꯏ ꯃꯤꯌꯥꯝ ꯆꯪꯗꯅ ꯊꯥꯗꯣꯛꯄꯤꯈ꯭ꯔꯕꯅꯤ꯫ ꯊꯧꯗꯣꯛꯇꯨꯗꯒꯤ ꯃꯃꯥꯁꯨ ꯋꯥꯈꯜ ꯂꯩꯅꯥ ꯑꯣꯏꯗꯨꯅ ꯁꯤꯔꯝꯗꯥꯏꯒꯤ ꯃꯤꯀꯨꯞꯇꯨꯐꯥꯎ ꯃꯉꯣꯟꯗ ꯋꯥꯍꯩ ꯃꯆꯦꯠ ꯑꯃꯠꯇ ꯍꯥꯏꯔꯝꯗ ꯋꯥꯔꯧꯅ ꯑꯗꯨꯃꯛ ꯁꯪꯁꯥꯔ ꯊꯥꯗꯣꯛꯇꯨꯅ ꯆꯠꯈ꯭ꯔꯕꯅꯤ꯫ ꯉꯁꯤꯗꯤ ꯉꯥꯎꯆꯠꯅꯔꯤꯕꯤ ꯄꯨꯟꯁꯤ ꯑꯃꯒꯨꯝ ꯍꯤꯡꯕꯒꯤ ꯑꯥꯔꯊ ꯊꯣꯛꯇꯅ ꯂꯝꯕꯤꯒꯤ ꯆꯤꯗꯥꯏꯗ ꯍꯧꯈꯤꯕ ꯊꯧꯗꯣꯛ ꯀꯌꯥꯕꯨ ꯅꯤꯡꯁꯤꯡꯂꯒ ꯃꯤꯅ ꯑꯉꯥꯎꯕꯤꯅꯤ ꯍꯥꯏꯅꯕꯒꯤ ꯈꯣꯟꯖꯦꯜꯁꯤꯡꯗꯨꯒ ꯂꯣꯏꯅꯅ ꯂꯝꯕꯤꯗ ꯇꯥꯔꯝꯕ ꯑꯇꯥ ꯑꯛꯇꯣ ꯈꯨꯟ ꯆꯥꯗꯨꯅ ꯄꯨꯟꯁꯤ ꯆꯨꯞꯄ ꯃꯍꯥꯛꯀꯤ ꯆꯪꯖꯐꯝ ꯂꯩꯇꯅ ꯂꯦꯜꯍꯧꯔꯦ꯫ ꯁꯅꯥꯁꯨ ꯅꯨꯡꯇꯤ ꯅꯨꯃꯤꯠ ꯈꯨꯗꯤꯡꯒꯤ ꯂꯩꯁꯤꯕꯨ ꯁꯦꯟꯅꯖꯔꯤꯕꯅꯤ ꯈꯟꯅ ꯂꯩꯁꯤꯒꯤ ꯃꯣꯡꯐꯝ ꯃꯅꯥꯛꯇꯨꯗ ꯍꯦꯛ ꯍꯦꯛ ꯂꯥꯛꯂꯒ ꯑꯋꯥꯕ ꯄꯣꯊꯥꯔꯝꯃꯤ꯫ ꯃꯇꯥꯡ ꯑꯁꯤꯒ ꯂꯣꯏꯅꯅ ꯍꯪꯂꯥꯏꯒꯤ ꯃꯄꯨ ꯍꯥꯏꯅ ꯃꯤꯡꯊꯣꯟꯕ ꯋꯥꯔꯤꯁꯤ ꯂꯣꯏꯁꯤꯟꯖꯔꯦ꯫ ꯃꯊꯪꯗ ꯑꯃꯨꯛ ꯅꯨꯡꯉꯥꯏꯕ ꯋꯥꯔꯤ ꯑꯃ ꯄꯨꯗꯨꯅ ꯂꯥꯛꯆꯒꯦ꯫ ꯃꯌꯥꯝ ꯄꯨꯝꯅꯃꯛ ꯉꯥꯏꯕꯤꯔꯝꯃꯨ꯫